Welcome to Hindi World. Hindi ꯋꯥꯔꯜꯒꯤ ꯀ꯭ꯂꯥꯁꯇ ꯑꯗꯣꯝꯕꯨ ꯇꯔꯥꯝꯅ ꯑꯣꯛꯆꯔꯤ꯫ ꯉꯁꯤ ꯁ꯭ꯇꯨꯗꯦꯟꯠꯁꯤꯡꯗꯒꯤ ꯐꯤꯗꯕꯦꯛ ꯀ꯭ꯂꯥꯁ ꯑꯃ ꯌꯦꯡꯃꯤꯟꯅꯔꯁꯤ꯫ तो मैं संजीत को हमारे कक्षा के मंच में आमंत्रित करना चाहती हूँ। संजीत, आप अपना एक छोटा सा परिचय दीजिए। सबसे पहले आप एक छोटा सा परिचय दीजिए और आप हमें ꯐꯤꯗꯕꯦꯛ एक प्रदान करें। ꯐꯤꯗꯕꯦꯛ ꯑꯝꯇꯪ ꯄꯤꯕꯤꯌꯨꯀꯣ꯫ ꯑꯩ ꯐꯤꯗꯕꯦꯛ ꯑꯗꯨꯝ ꯍꯥꯏꯔꯦꯀꯣ, ꯑꯅꯨꯚꯕ ꯍꯥꯏꯗ꯭ꯔꯦꯀꯣ꯫ ꯐꯤꯗꯕꯦꯛ ꯑꯃ ꯍꯥꯏꯕꯤꯔꯛꯑꯣ, ꯁꯣꯝꯅ ꯀꯔꯤ ꯀꯔꯤ ꯈꯪꯕ ꯉꯝꯃꯕ, ꯉꯝꯗ꯭ꯔꯤꯕ, ꯀꯥꯟꯅꯔꯤꯕ꯭ꯔꯥ, ꯀ꯭ꯂꯥꯁ ꯌꯥꯎꯔꯤꯁꯦ ꯑꯗꯨꯝ ꯐꯤ ꯊꯤꯖꯜꯂꯨꯕꯒꯤ ꯑꯗꯨꯝ ꯌꯥꯎꯔꯕ꯭ꯔꯥ, ꯅꯠꯇ꯭ꯔꯒ ꯏꯀꯥꯟ ꯀꯥꯟꯅꯕ ꯐꯪꯉꯤꯕ꯭ꯔꯥ? ꯁꯣꯝꯒꯤ ꯂꯩꯔꯝꯒꯅꯤꯗꯅ, ꯀꯥꯟꯅꯕ ꯐꯪꯉꯤ ꯐꯪꯗꯦ, ꯉꯥꯡꯕ ꯈꯔ ꯉꯝꯊꯣꯛꯑꯦ ꯉꯝꯗꯦ, ꯑꯗꯨꯁꯤꯡꯗꯣ ꯍꯥꯏꯕꯤꯔꯛꯑꯣ꯫ ꯃꯦꯗꯥꯝ, ꯀꯩꯅꯣꯗ ꯑꯗꯨꯝ ꯍꯥꯏꯖꯔꯛꯑꯒꯦ, ꯃꯅꯤꯄꯨꯔꯗ ꯑꯩ ꯍꯥꯏꯅꯤꯡꯕ ꯈꯔ ꯂꯩꯕ, ꯑꯗꯨ ꯍꯤꯟꯗꯤꯗ ꯍꯥꯏꯕꯤꯔꯛꯑꯣ, ꯍꯥꯏꯕꯤꯔꯛꯑꯣ, ꯀꯩꯁꯨ ꯀꯥꯏꯗꯦ꯫ ꯄꯔꯤꯆꯌꯗꯨ ꯄꯤꯕꯤꯔꯛꯑꯣ ꯍꯥꯟꯅ, ꯑꯗꯨꯒ꯫ KVJNB ꯑꯃꯁꯨꯡ ꯑꯦꯛꯂꯕ꯭ꯌꯥ ꯃꯣꯗꯦꯜ ꯔꯦꯁꯤꯗꯦꯟꯁꯤꯌꯦꯜ ꯁ꯭ꯀꯨꯜꯒꯤ ꯔꯤꯀ꯭ꯔꯨꯠꯃꯦꯟꯗ ꯖꯦꯅꯔꯦꯜ ꯍꯤꯟꯗꯤꯅ ꯃꯔꯝ ꯑꯣꯏꯔꯒ ꯑꯗꯣꯝꯒꯤ ꯁꯦꯂꯦꯛꯁꯟꯗ ꯄ꯭ꯔꯣꯕ꯭ꯂꯦꯝ ꯂꯩꯔꯒꯗꯤ, ꯍꯤꯟꯗꯤ ꯋꯥꯔꯜ ꯃꯅꯤꯄꯨꯔꯅ ꯑꯗꯣꯝꯒꯤꯗꯃꯛꯇ ꯄꯨꯗꯨꯅ ꯂꯥꯛꯆꯔꯤ ꯖꯦꯅꯔꯦꯜ ꯍꯤꯟꯗꯤ ꯀ꯭ꯔꯥꯁ ꯀꯣꯔꯁ꯫ ꯁꯦꯞꯇꯦꯝꯕꯔ 23, 2025ꯗꯒꯤ ꯔꯦꯖꯤꯁꯇ꯭ꯔꯦꯁꯟ ꯍꯧꯖꯔꯒ ꯑꯣꯛꯇꯣꯕꯔꯒꯤ ꯂꯥꯁ ꯋꯤꯛꯇꯒꯤ ꯀ꯭ꯂꯥꯁ ꯍꯧꯖꯔꯒꯅꯤ꯫ ꯑꯗꯣꯝꯒꯤ ꯁꯦꯂꯦꯛꯁꯟ ꯁꯣꯏꯗꯅꯕꯒꯤꯗꯃꯛ ꯑꯩꯈꯣꯏꯒꯤ ꯖꯦꯅꯔꯦꯜ ꯍꯤꯟꯗꯤ ꯀ꯭ꯔꯥꯁ ꯀꯣꯔꯁ ꯑꯁꯤ ꯌꯥꯎꯁꯤꯟꯕꯤꯌꯨ꯫ ꯂꯣꯏꯅꯅ 37ꯁꯨꯕ ꯕꯦꯠꯁꯀꯤ ꯍꯤꯟꯗꯤ ꯋꯥꯔꯜꯒꯤ ꯁ꯭ꯄꯣꯀꯟ ꯍꯤꯟꯗꯤ ꯀ꯭ꯂꯥꯁꯁꯨ ꯔꯦꯖꯤꯁꯇ꯭ꯔꯦꯁꯟ 1st ꯁꯦꯞꯇꯦꯝꯕꯔꯗꯒꯤ ꯍꯧꯖꯔꯦ꯫ ꯃꯔꯝ ꯑꯁꯤꯅ ꯀꯣꯔꯁ ꯑꯁꯤꯕꯨꯁꯨ ꯌꯥꯎꯕꯤꯅꯤꯡꯂꯒꯗꯤ ꯑꯩꯈꯣꯏꯒꯤ ꯀꯟꯇꯦꯛ ꯅꯝꯕꯔ 9366510799ꯗ ꯀꯟꯇꯦꯛ ꯇꯧꯕꯤꯌꯨ꯫ ꯅꯪꯒꯤ ꯍꯥꯏꯅꯤꯡꯕꯗꯣ ꯃꯩꯇꯩꯂꯣꯟꯗ ꯑꯗꯨꯝ ꯍꯥꯏꯔꯛꯄ ꯌꯥꯏ, ꯀꯩꯁꯨ ꯀꯥꯏꯗꯦ꯫ ꯑꯣ, परिचय ꯄꯤꯕꯗ ꯃꯦꯗꯥꯝ, ꯑꯩ ꯀꯩꯅꯣ ꯂꯩꯐꯝ ꯀꯩꯀꯩꯗꯣ ꯑꯗꯨꯝ हिंदी में दे दी, आप हिंदी में बोल सकते हैं। वो तो आपको पता है, वो तो हिंदी में बोल सकते हैं। ठीक है मैडम, मेरा नाम संजीत कुमार है। मेरा उम्र तो 33 बोलिए, अंग्रेजी में बोल। हाँ। 32। हाँ, 32 है, ठीक है। 32 साल। 32 साल होने वाला है। हाँ, ठीक है। मेरा घर से तोप सिपाही से अवांग लेकाई से हूँ। मैं अभी सेंट्रल फोर्स में जॉब करता हूँ मैं। और ठीक है, हो गया। आप इतना छोटा सा, मतलब, नाम पता बताया और आप क्या काम करते हैं, यह भी बताया। तो आप अपना एक फीडबैक दीजिए, बताइए कि आप एक महीने के क्लास हो गए अभी, तो इसमें आपने क्या सीखा है? आप अपनी मातृभाषा में बोल सकते हैं या हिंदी में भी बोल सकते हैं। ꯅꯪꯅ ꯊꯥ ꯑꯃꯃꯨꯛ ꯐꯥꯖꯤꯜꯂꯛꯑꯦꯀꯣ ꯑꯩꯈꯣꯏꯒꯤꯁꯦ, ꯁꯤꯗꯅꯦ ꯊꯥ ꯐꯥꯔꯕꯁꯤꯗ ꯅꯪꯅ ꯀꯔꯤ ꯀꯔꯤ ꯂꯧꯁꯤꯟꯕ ꯉꯝꯃꯦ, ꯅꯪꯉꯣꯟꯗ ꯀꯥꯟꯅꯔꯤꯕ꯭ꯔꯥ ꯀꯥꯟꯅꯗ꯭ꯔꯤꯕ꯭ꯔꯥ, ꯀꯌꯥꯝ ꯈꯪꯕ ꯉꯝꯃꯦ? ꯑꯩꯅ ꯍꯥꯏꯕꯗꯣ ꯅꯪꯅ, "ꯑꯦ, ꯑꯩꯗꯤ ꯐꯤ ꯊꯤꯔꯨꯔꯕꯅꯤꯅ ꯌꯥꯎꯗ ꯌꯥꯗꯦ" ꯍꯥꯏꯕꯗꯨ ꯑꯣꯏꯗꯧꯕ꯭ꯔꯥ? ꯂꯩꯗꯅ, ꯏꯁꯥꯅ ꯀꯥꯟꯅꯕ ꯇꯁꯦꯡꯅ ꯐꯪꯕꯤꯔꯕ꯭ꯔꯥ ꯍꯥꯏꯕꯗꯣ ꯑꯗꯨꯝ ꯏꯁꯥꯅ ꯈꯟꯕ ꯄꯣꯠꯇꯣ ꯑꯗꯨꯝ ꯍꯥꯏꯕꯤꯔꯛꯑꯣ꯫ ꯑꯣ, ꯍꯥꯏꯖꯔꯛꯀꯦ, ꯃꯦꯗꯥꯝ꯫ ꯑꯩꯅ ꯊꯥ ꯑꯃꯃꯨꯛ, ꯃꯦꯗꯥꯝ, ꯀꯩꯅꯣ, ꯁꯤ ꯍꯤꯟꯗꯤꯒꯤ ꯀꯣꯆꯤꯡ ꯌꯥꯎꯔꯛꯄꯁꯤꯗ ꯑꯩꯅ ꯈꯪꯉꯝꯗꯕ ꯐꯅꯌꯥꯝ, ꯍꯥꯏꯕꯗꯤ ꯅꯨꯄꯥꯗ ꯁꯤꯖꯤꯟꯅꯒꯅꯤ, ꯅꯨꯄꯤꯗ ꯁꯤꯖꯤꯟꯅꯒꯅꯤ, ꯑꯗꯨꯒꯨꯝꯕ ꯐꯅꯌꯥꯝ ꯀꯥꯟꯅꯕ ꯐꯪꯉꯦ꯫ ꯑꯗꯨꯒꯨꯝꯕꯗꯤ ꯀꯥꯟꯅꯕꯗꯤ ꯐꯪꯉꯦ꯫ ꯑꯗꯣ, ꯃꯦꯗꯥꯝ, ꯑꯩꯁꯦ ꯀꯩꯅꯣꯗ ꯂꯩꯕꯅꯤꯅꯀꯣ, ꯊꯕꯛ ꯇꯧꯔ ꯀꯩꯅꯣꯗ ꯂꯩꯕꯗꯨꯗ ꯀ꯭ꯂꯥꯁ ꯌꯥꯎꯕꯒꯤ ꯃꯇꯝꯁꯦ ꯈꯤꯇꯪ ꯑꯩꯉꯣꯟꯗ ꯈꯨꯗꯣꯡꯆꯥꯗꯕ ꯍꯥꯏꯇꯥꯔꯦ꯫ ꯈꯨꯗꯣꯡꯆꯥꯗꯕ ꯍꯥꯏꯕꯗꯤ ꯃꯇꯥꯡꯁꯦ ꯑꯩꯅ ꯉꯔꯥꯡꯗꯒꯤ ꯑꯃꯨꯛ ꯀꯩꯅꯣꯝ ꯍꯣꯡꯗꯣꯛꯄ ꯍꯥꯏꯇꯥꯔꯦ, ꯑꯩꯒꯤ ꯗ꯭ꯌꯨꯇꯤ ꯑꯃꯃꯨꯛ ꯍꯣꯡꯗꯣꯛꯄ꯫ ꯍꯣꯡꯗꯣꯛꯏ ꯇꯥꯏꯃꯤꯡꯁꯦ ꯑꯃꯨꯛ ꯑꯩꯅ ꯀ꯭ꯂꯥꯁ ꯇꯧꯕꯒꯤ ꯇꯥꯏꯃꯤꯡꯗꯣ ꯑꯃꯨꯛ ꯇꯥꯁꯤꯜꯂꯛꯄ꯫ ꯑꯗꯨꯗꯨꯒꯤ ꯑꯩꯉꯣꯟꯗ ꯈꯤꯇꯪ ꯁꯨꯝ ꯀꯩꯅꯣ, ꯃꯇꯝꯗꯣ ꯐꯪꯕꯗꯣ ꯋꯥꯖꯕ꯫ ꯑꯗꯨ ꯀ꯭ꯂꯥꯁꯇꯤ ꯌꯥꯝ ꯌꯥꯎꯖꯅꯤꯡꯕ ꯍꯥꯏꯇꯥꯔꯦ꯫ ꯀ꯭ꯂꯥꯁꯇꯣ ꯅꯣꯡꯃ ꯌꯥꯎꯍꯧꯗꯕ ꯏꯁꯥꯗ ꯅꯨꯡꯉꯥꯏꯇꯕ ꯑꯗꯨꯝ ꯐꯥꯎꯖꯕ ꯍꯥꯏꯇꯥꯔꯦ꯫ ꯍꯥꯏꯕꯗꯤ ꯃꯦꯗꯥꯝꯅ ꯀꯩꯅꯣ ꯇꯥꯛꯄꯤꯕꯗꯣ ꯑꯩꯉꯣꯟꯗ ꯑꯗꯨꯝꯗꯤ ꯀꯥꯟꯅꯕꯗꯤ ꯐꯪꯉꯦꯕ꯫ ꯍꯥꯏꯕꯗꯤ ꯍꯥꯟꯅ ꯈꯪꯉꯝꯗꯕ ꯐꯅꯌꯥꯝ ꯈꯪꯕ ꯉꯝꯃꯦ꯫ ꯑꯗꯨꯒꯨꯝꯕ ꯐꯅꯌꯥꯝ ꯀꯥꯟꯅꯕ ꯐꯪꯉꯦ ꯍꯥꯏꯇꯥꯔꯦ, ꯃꯦꯗꯥꯝ꯫ ꯅꯣꯡꯃ ꯀ꯭ꯂꯥꯁ ꯌꯥꯎꯍꯧꯗꯕ ꯏꯁꯥꯗ ꯌꯥꯝ ꯅꯨꯡꯉꯥꯏꯇꯕ ꯑꯗꯨꯝ ꯐꯥꯎꯖꯕ ꯍꯥꯏꯇꯥꯔꯦ, ꯏꯁꯥꯗ ꯌꯥꯎꯍꯧꯗꯕꯁꯦ꯫ ꯊꯤꯛ ꯍꯦ, ꯕꯣꯍꯣꯠ ꯑꯠꯁꯦ꯫ ꯌꯥꯎꯅꯉꯥꯏꯒꯤ ꯑꯗꯨꯝ ꯍꯣꯠꯅꯃꯤꯟꯅꯁꯤ꯫ ꯑꯗꯨꯝ ꯈꯪꯗꯕ ꯈꯣꯠꯇꯕꯗ ꯑꯩꯅ ꯍꯪꯕꯗ ꯑꯗꯨꯝ ꯇꯥꯛꯆꯔꯛꯀꯅꯤꯀꯣ꯫ ꯑꯩꯅ ꯁꯨꯡꯈꯪ ꯈꯪꯈꯤꯗꯕ ꯑꯣꯏꯗꯤ ꯑꯩ ꯇꯥꯛꯆꯔꯛꯀꯅꯤ꯫ ꯑꯗꯨꯒ ꯀ꯭ꯂꯥꯁ ꯑꯗꯨꯝ ꯋꯥ ꯉꯥꯡꯕ ꯌꯥꯗ꯭ꯔꯒꯁꯨ ꯇꯥꯕꯕꯛꯀꯤ ꯆꯥꯡꯗꯣ, ꯇꯥꯕꯕꯛꯇ ꯑꯣꯏꯔꯁꯨ ꯌꯥꯎꯕꯤꯌꯨ꯫ ꯑꯗꯨꯁꯨ ꯑꯗꯨꯝ ꯀꯥꯟꯅꯕꯅꯤ꯫ ꯀꯥꯟꯅꯕ ꯐꯪꯉꯦ ꯃꯦꯗꯥꯝ꯫ ꯍꯥꯏꯕꯗꯤ ꯑꯩꯅ ꯀ꯭ꯂꯥꯁꯇꯣ ꯕꯣꯏ ꯄꯥꯏꯔꯒ ꯏꯁꯤꯜꯍꯧꯗ꯭ꯔꯒꯁꯨ, ꯍꯥꯏꯕꯗꯤ ꯈꯤꯇꯪ ꯇꯥꯕꯗ ꯈꯤꯇꯪ ꯀꯥꯟꯅꯕꯗꯣ ꯑꯗꯨꯝ ꯐꯪꯉꯦ ꯃꯦꯗꯥꯝ꯫ ꯏꯕꯒꯤ ꯈꯨꯗꯣꯡꯆꯥꯕ ꯐꯪꯗ꯭ꯔꯒꯁꯨ꯫ ꯌꯥꯏ, ꯌꯥꯏꯀꯣ꯫ ꯊꯤꯈꯦ꯫ ꯌꯥꯝ ꯅꯨꯡꯉꯥꯏꯔꯦ꯫ ꯊꯤꯈꯦ꯫ ꯑꯗꯨꯝ ꯃꯈꯥ ꯌꯥꯎꯊꯕꯤꯔꯒ ꯑꯗꯨꯝ ꯍꯦꯟꯅ ꯍꯩꯕꯤꯈꯣꯀꯣ꯫ ꯑꯗꯨꯝ ꯍꯌꯦꯡ 3 ꯃꯟꯁꯀ ꯐꯥꯖꯤꯜꯂꯛꯄ ꯃꯇꯝꯗꯗꯤ ꯑꯩꯈꯣꯏꯒꯤ ꯚꯤꯗꯤꯑꯣ, ꯌꯨꯇ꯭ꯌꯨꯕꯇꯁꯨ ꯚꯤꯗꯤꯑꯣꯒ ꯌꯥꯎꯕꯗꯣ ꯁ꯭ꯇꯨꯗꯦꯟꯁꯤꯡꯅ ꯊꯥ 3 ꯐꯥꯖꯤꯜꯂꯛꯄ ꯃꯇꯝꯗ ꯍꯤꯟꯗꯤꯗ ꯑꯗꯨꯝ ꯕ꯭ꯔꯦꯡ ꯕ꯭ꯔꯦꯡ ꯉꯥꯡꯕ ꯐꯅꯌꯥꯝ ꯌꯥꯎꯕꯅꯤꯀꯣ, ꯍꯤꯟꯗꯤ ꯇꯨ ꯍꯤꯟꯗꯤ ꯋꯥꯔꯤ ꯁꯥꯟꯅꯕꯗ꯫ ꯑꯗꯨꯃꯥꯏꯅ ꯑꯗꯨꯝ ꯉꯝꯃꯛꯈꯤꯗꯣꯏꯅꯤ꯫ ꯍꯧꯖꯤꯛꯇꯤ ꯅꯣꯏ 1 ꯃꯟꯇ ꯐꯥꯔꯤꯕꯅꯤꯅ ꯀꯟꯐꯤꯗꯦꯟꯁ ꯈꯤꯇꯪꯗꯤ ꯋꯥꯠꯂꯤꯗ꯭ꯔꯥ? ꯑꯗꯣ ꯍꯌꯦꯡ ꯑꯩꯈꯣꯏꯅ ꯒꯦꯁꯀꯨꯝꯕ ꯀꯧꯔꯒ ꯋꯥꯔꯤ ꯁꯥꯟꯅꯍꯜꯂꯛꯈꯤꯅꯤꯕ ꯅꯣꯏꯗ꯫ ꯑꯗꯨꯀꯥꯟꯗꯗꯤ ꯅꯣꯏꯒꯤ ꯀꯟꯐꯤꯗꯦꯟꯁꯇꯣ ꯕꯨꯁ ꯑꯞ ꯇꯧꯔꯛꯑꯅꯤꯗꯅ꯫ ꯑꯗꯨꯒ ꯍꯦꯟꯅ ꯀꯩꯅꯣ ꯇꯧꯕ ꯑꯣꯏꯔꯛꯈꯤꯅꯤꯀꯣ꯫ ꯌꯥꯔꯅꯤ꯫ ठीक है, तो हम रंजना को आमंत्रित करते हैं। रंजना, आप अपना एक छोटा सा परिचय, नाम बता दीजिए और अपना एक फीडबैक प्रस्तुत करें। ꯐꯤꯗꯕꯦꯛ ꯑꯃ ꯍꯥꯏꯕꯤꯌꯨ, ꯀꯥꯟꯅꯔꯤꯕ꯭ꯔꯣ ꯁꯣꯝ ꯌꯥꯎꯔꯤꯁꯦ, ꯀꯝꯗꯧ ꯀꯝꯗꯧꯕꯤꯒꯦ ꯑꯝꯇ ꯍꯥꯏꯕꯤꯔꯛꯑꯣ꯫ मेरा नाम रंजना है। मैं ꯄꯂꯦꯟ से हूँ। ꯑꯣꯖꯥ, ꯑꯩꯒꯤ ꯀꯩꯅꯣ ꯑꯗꯨꯝ ꯍꯥꯏꯖꯔꯛꯑꯒꯦꯕ꯫ ꯑꯩ ꯇꯁꯦꯡꯅ ꯀ꯭ꯂꯥꯁꯁꯦ ꯑꯗꯨꯝ ꯆꯥꯡ ꯅꯥꯏꯅꯗꯤ ꯌꯥꯎꯖꯩꯕꯀꯣ꯫ ꯑꯗꯨ ꯌꯥꯎꯕꯁꯤꯗꯒꯤ ꯑꯩ ꯃꯌꯥꯝ ꯈꯪꯉꯦ꯫ ꯑꯗꯨꯒ ꯑꯩꯅ ꯑꯃꯨꯛ ꯍꯣꯠꯅꯕ, ꯍꯥꯏꯗꯤ ꯌꯨꯝ ꯀ꯭ꯂꯥꯁ ꯌꯥꯎꯕꯁꯤ ꯈꯛꯇꯪ ꯑꯣꯏꯕ, ꯑꯩꯒꯤ ꯑꯣꯏꯅ ꯇꯣꯉꯥꯟꯅ ꯃꯇꯝ ꯀꯠꯊꯣꯛꯅꯕꯁꯦ ꯁꯨꯛꯂꯩ ꯂꯩꯇꯦꯕ꯫ ꯊꯕꯛ ꯑꯃ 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 ꯁꯨꯝ ꯂꯩꯕꯅꯤꯅ, ꯀꯩꯒꯨꯝꯕ ꯑꯩꯉꯣꯟꯗ ꯍꯥꯏꯗꯤ ꯄꯨꯡꯈꯥꯏ ꯑꯃꯇꯪ ꯑꯣꯏꯔꯣ, ꯄꯨꯡ ꯑꯃꯇꯪ ꯑꯣꯏꯔꯣ, ꯑꯩꯅ ꯀ꯭ꯂꯥꯁ ꯌꯥꯎꯕꯁꯤ ꯅꯠꯇꯕꯤꯗ ꯀꯥꯏꯊꯣꯛꯅꯕ ꯂꯩꯔꯝꯃꯗꯤ ꯍꯦꯟꯅ ꯑꯃꯨꯛ ꯍꯩꯅꯤ ꯈꯜꯂꯦꯕ꯫ ꯑꯗꯣ ꯍꯧꯖꯤꯛ ꯑꯩꯅ ꯚꯥꯞ ꯃꯈꯩꯁꯤ, ꯍꯥꯏꯗꯤ ꯄ꯭ꯔꯖꯦꯟꯗ, ꯄꯥꯁꯇ, ꯐ꯭ꯌꯨꯆꯔꯗ, ꯁꯤ ꯃꯈꯩꯁꯤ ꯁꯨꯃꯥꯏꯅ ꯂꯩꯔꯒ, ꯃꯦꯒꯤꯅ ꯁꯨꯃꯥꯏꯅ, ꯑꯗꯒꯤ ꯑꯩꯈꯣꯏꯅ ꯄꯥꯁꯀꯤ ꯍꯥꯏꯔꯀꯥꯟꯗ ꯁꯨꯃꯥꯏꯅ ꯂꯩꯔꯅꯤ, ꯑꯗꯩ ꯑꯩꯈꯣꯏꯅ ꯐ꯭ꯌꯨꯆꯔ ꯀꯩꯒꯨꯝꯕ ꯍꯥꯏꯅꯤꯡꯀꯥꯟꯗ ꯁꯤ ꯂꯩꯕꯅꯤꯅ, ꯑꯣꯖꯥꯅ ꯇꯥꯛꯄꯤꯔꯤꯕ ꯈꯔꯁꯤꯗꯗꯤ ꯑꯗꯨꯝ ꯈꯪꯉꯦ꯫ ꯑꯗꯨꯒ ꯑꯇꯣꯞꯄ ꯑꯩꯈꯣꯏꯅ ꯚꯥꯞꯁꯦ, ꯏꯁꯥꯅ ꯚꯥꯞꯁꯦ ꯊꯤꯖꯔꯀꯥꯟꯁꯦ ꯁꯨꯃꯥꯏꯅ ꯉꯥꯡꯕ ꯈꯣꯠꯄ ꯍꯦꯟꯅ ꯍꯩ, ꯌꯥꯝ ꯍꯥꯏꯗꯤ ꯐꯣꯔꯃꯨꯂꯥꯗꯣ ꯈꯪꯉꯝꯅꯤꯅ ꯃꯌꯥꯝ ꯑꯃ ꯇꯧꯅꯤꯡꯕ ꯃꯌꯥꯝ ꯑꯃꯗꯤ ꯂꯩꯔꯒ ꯉꯝꯗꯕꯗꯣ ꯈꯛꯇ ꯉꯥꯏꯔꯦꯕ꯫ ꯑꯩꯉꯣꯟꯗꯗꯤ ꯌꯥꯝ ꯊꯤꯅ ꯀꯥꯟꯅꯩꯗꯤ ꯈꯜꯂꯦ ꯑꯩꯒꯤ ꯑꯣꯏꯅꯗꯤ꯫ ठीक है, बहुत अच्छे। ꯑꯗꯨꯝ ꯆꯥꯡ ꯅꯥꯏꯅ ꯑꯗꯨꯝ ꯌꯥꯎꯔꯒꯅꯦ, ꯀꯟꯚꯔꯖꯦꯁꯟ ꯀꯩꯀꯥ ꯇꯧꯔꯀꯥꯟꯗꯅꯦ, ꯑꯗꯨꯝ ꯑꯍꯥꯡꯕ ꯁꯪꯗ꯭ꯔꯒꯁꯨ ꯋꯥꯈꯜ ꯈꯟꯕꯗ ꯑꯣꯏꯔꯁꯨ ꯁꯪꯉꯛꯄ ꯃꯇꯝꯗ ꯍꯥꯏꯇꯥꯔꯦꯅꯦ, ꯍꯌꯦꯡ ꯗꯦꯂꯤ ꯑꯦꯛꯇꯤꯚꯤꯇꯤꯁ ꯇꯥꯛꯂꯛꯑꯅꯤꯀꯣ, ꯅꯦꯛꯁ ꯋꯤꯛꯀꯨꯝꯕꯗꯒꯤ ꯗꯦꯂꯤ ꯑꯦꯛꯇꯤꯚꯤꯇꯤꯁ ꯅꯦꯛꯁ ꯋꯤꯛꯀꯤ ꯃꯊꯪꯒꯨꯝꯕ ꯋꯤꯛꯀꯨꯝꯕꯗ ꯑꯩ ꯇꯥꯛꯂꯅꯤ꯫ ꯗꯦꯂꯤ ꯑꯦꯛꯇꯤꯚꯤꯇꯤꯁ ꯍꯥꯏꯁꯤꯅ ꯑꯩꯅ ꯅꯣꯡꯃꯗ ꯀꯔꯤ ꯀꯔꯤ ꯇꯧꯏ, ꯑꯩ ꯍꯌꯦꯡ ꯀꯔꯤ ꯀꯔꯤ ꯇꯧꯒꯅꯤ, ꯁꯤꯒꯨꯝꯕꯁꯤꯅꯤꯀꯣ꯫ ꯁꯤꯒꯨꯝꯕꯁꯦ ꯈꯪꯈꯤꯕ ꯃꯤꯀꯨꯞꯇꯒꯤꯗꯤꯅꯦ, ꯋꯥ ꯉꯥꯡꯊꯣꯛꯑꯒꯁꯨ ꯌꯥꯔꯦ, ꯉꯥꯡꯊꯣꯛꯇ꯭ꯔꯒꯁꯨ ꯑꯩꯅ ꯋꯥꯈꯟꯗ ꯑꯩ ꯉꯁꯤ ꯇꯨꯝ ꯍꯧꯒꯠꯂꯦꯁꯦ ꯍꯤꯟꯗꯤꯗ ꯑꯗꯨꯝ ꯈꯟꯕ ꯌꯥꯗ꯭ꯔꯥ? ꯋꯥꯈꯜ ꯈꯟꯕꯁꯦ ꯑꯗꯨꯝ ꯄ꯭ꯔꯦꯛꯇꯤꯁꯀꯤ ꯉꯥꯡꯐꯝꯗꯤ ꯂꯩꯇꯕꯅꯤꯅ ꯑꯩꯈꯣꯏꯒꯤ ꯑꯣꯏꯅꯗꯤ꯫ ꯑꯗꯨꯅ ꯑꯗꯨꯒꯨꯝꯕ ꯇꯝꯅꯉꯥꯏꯒꯤ ꯑꯩꯈꯣꯏꯅ ꯅꯦꯛꯁ ꯋꯤꯛꯇꯗꯤ ꯀꯩꯅꯣ ꯇꯧꯔꯛꯑꯅꯤꯀꯣ, ꯗꯦꯂꯤ ꯑꯦꯛꯇꯤꯚꯤꯇꯤꯁ ꯇꯧꯔꯛꯑꯅꯤꯀꯣ꯫ ꯑꯗꯨꯗꯩ ꯈꯔ ꯍꯦꯟꯅ ꯏꯝꯄ꯭ꯔꯨꯚꯃꯦꯟ ꯑꯣꯏꯕ꯭ꯔꯥ ꯑꯃꯨꯛ ꯌꯦꯡꯉꯁꯤꯀꯣ꯫ ꯑꯣꯖꯥ, ꯀꯩꯅꯣ ꯇꯧꯋꯦꯕ, ꯉꯁꯤ ꯑꯣꯖꯥꯅ ꯍꯧꯖꯤꯛ ꯑꯩꯈꯣꯏꯅ ꯉꯁꯤ ꯇꯧꯔꯤꯕ ꯈꯔꯁꯦ, ꯃꯇꯝꯁꯤ ꯈꯤꯇꯪ ꯐꯪꯉꯝꯃꯒ, ꯍꯥꯏꯗꯤ ꯄꯨꯡꯈꯥꯏ ꯑꯃꯇꯪ ꯑꯣꯏꯔꯣ, ꯈꯔꯗꯪ ꯌꯦꯡꯕꯒꯤ, ꯍꯥꯏꯗꯤ ꯑꯩꯅ ꯑꯇꯣꯞ ꯑꯇꯣꯞꯄ ꯁꯨꯝ ꯂꯩꯕꯅꯤꯅ, ꯊꯕꯛ ꯂꯩꯕꯅꯤꯅ ꯍꯦꯛ ꯉꯝꯗꯦꯕ꯫ ꯑꯗꯨ ꯍꯦꯛ ꯌꯦꯡꯕꯒꯤ ꯃꯇꯝꯁꯦ ꯈꯤꯇꯪ ꯐꯪꯉꯒꯗꯤ ꯍꯦꯟꯅ ꯌꯥꯝ ꯏꯝꯄ꯭ꯔꯨꯚ ꯑꯣꯏꯅꯤ ꯈꯜꯂꯦꯕ꯫ ꯑꯗꯨ ꯁꯨꯝ ꯇꯥꯔꯒ ꯈꯤꯇꯪ ꯇꯧꯔꯤꯉꯩꯗ ꯄꯨꯛꯅꯤꯡ ꯆꯪꯅ ꯇꯥꯍꯧꯔ ꯏꯁꯤꯜꯍꯧꯕ ꯁꯤ ꯈꯛꯇꯪ ꯑꯣꯏꯔꯛꯄꯁꯤꯗ ꯑꯩꯁꯦ ꯈꯤꯇꯪ ꯁꯣꯟꯕ꯭ꯔꯥ ꯑꯩꯅ ꯈꯟꯕ꯫ ꯑꯗꯨꯒꯨꯝ ꯑꯗꯨ ꯈꯛꯇꯅꯦ ꯑꯣꯖꯥ, ꯌꯥꯝ ꯅꯨꯡꯉꯥꯏ꯫ ꯃꯇꯝ ꯍꯦꯟꯅ, ꯃꯇꯝ ꯈꯤꯇꯪ ꯉꯥꯡꯕ, ꯃꯄꯥꯟ ꯂꯝꯒꯨꯝꯕ ꯍꯌꯦꯡ ꯆꯠꯂꯥꯛꯄꯒꯤ ꯇꯥꯟꯖꯥ ꯐꯪꯉꯒꯗꯤ ꯇꯝꯕ ꯂꯣꯏꯔꯒ ꯑꯝꯇꯪ ꯆꯠꯄꯤꯌꯨ, ꯑꯗꯨꯒ ꯑꯗꯨꯝ ꯁꯤꯖꯤꯟꯅꯐꯝꯗꯣ ꯑꯗꯨꯝ ꯊꯣꯛꯂꯛꯑꯅꯤ꯫ ꯁꯤꯖꯤꯟꯅꯐꯝ ꯐꯪꯗꯕꯒ ꯃꯇꯝ ꯐꯪꯗꯕꯒ ꯑꯅꯤꯁꯦ ꯑꯣꯏꯔꯦꯀꯣ ꯁꯣꯝꯒꯤꯁꯦ꯫ ꯑꯗꯨꯅ ꯃꯇꯝꯁꯦ ꯀꯥꯏꯊꯣꯛꯄ ꯉꯝꯗ꯭ꯔꯕꯅꯤꯅ ꯍꯌꯦꯡ ꯀꯣꯏꯕꯒꯨꯝꯕ ꯆꯠꯂꯛꯑꯒꯗꯤ ꯇꯥꯟꯖꯥꯗꯣ ꯐꯪꯗ꯭ꯔꯁꯨ ꯑꯗꯨꯝ ꯅꯝꯗꯅ ꯐꯪꯉꯛꯑꯅꯤꯗꯅ, ꯉꯥꯡꯗ ꯌꯥꯗ꯭ꯔꯕꯅꯤꯅ꯫ ꯑꯗꯨꯃꯥꯏꯅ ꯇꯥꯟꯖꯥ ꯐꯪꯉꯒ ꯁꯤꯖꯤꯟꯅꯔꯒ ꯍꯦꯟꯅ ꯍꯩꯒꯠꯅꯕ ꯍꯣꯠꯅꯕꯤꯕ ꯌꯥꯏꯀꯣ꯫ ꯌꯥꯔꯦ, ꯊꯤꯛ ꯍꯦ꯫ ꯕꯕꯤꯇꯥꯒꯤ ꯍꯥꯏꯕꯤꯔꯛꯑꯣ꯫ ꯕꯕꯤꯇꯥꯒꯤ ꯒ꯭ꯌꯥꯟ ꯇꯥꯕꯤꯔꯤꯕ꯭ꯔꯣ? ꯀꯃꯥꯏ ꯀꯃꯥꯏ ꯇꯧꯒꯦ? ꯁꯣꯝꯒꯤ ꯑꯈꯪ ꯈꯪꯗ ꯍꯥꯏꯕꯤꯔꯛꯑꯣ꯫ ꯃꯦꯗꯥꯝ, ꯇꯥꯏꯌꯦ꯫ ꯑꯗꯣ ꯑꯩꯁꯨ ꯈꯪꯉꯦ ꯅꯨꯄꯥ ꯅꯨꯄꯤꯒꯤ ꯁꯤꯖꯤꯟꯅꯐꯝ, ꯑꯗꯒꯤ ꯆꯠꯀꯅꯤ ꯆꯠꯂꯣꯏꯅ ꯃꯌꯥꯝ ꯁꯤꯗ ꯀꯟꯐ꯭ꯌꯨꯁ ꯆꯠꯄ ꯃꯌꯥꯝ ꯂꯩꯌꯦꯕ꯫ ꯁꯤꯗ आई, आए, जाई, गईꯅ ꯇꯧꯔꯒ ꯍꯥꯞꯄ ꯃꯌꯥꯝꯁꯦ꯫ ꯁꯤꯁꯦ ꯑꯗꯨ ꯍꯧꯖꯤꯛꯇꯤ ꯑꯗꯨꯝ ꯈꯔ ꯈꯔ ꯑꯗꯨꯝ ꯃꯦꯗꯥꯝ ꯁꯨꯝ ꯇꯥꯛꯄꯗꯣ ꯑꯗꯨꯗꯩ ꯈꯪꯉꯦꯕ꯫ ꯐꯅꯌꯥꯝꯅ ꯅꯣꯂꯦꯖꯇꯣ ꯂꯩꯌꯦꯕ꯫ ꯍꯥꯟꯅꯗꯤ ꯁꯨꯃꯥꯏꯅ ꯈꯪꯉꯝꯗꯕꯅꯦꯕ꯫ ꯑꯗꯣ ꯃꯦꯒꯤ, ꯃꯦ ꯍꯥꯞꯄꯒ ꯍꯣꯡ ꯂꯥꯛꯀꯅꯤ, ꯇꯨꯝ ꯍꯥꯞꯄꯒ ꯍꯣ ꯂꯥꯛꯀꯅꯤ ꯍꯥꯏꯕꯗꯨꯁꯨ ꯈꯪꯉꯦ꯫ ꯑꯗꯨꯁꯨ, ꯑꯗꯨꯒꯨꯝꯕꯗꯨꯁꯨ ꯈꯔ ꯅꯣꯂꯦꯖ ꯂꯩꯔꯦ꯫ ꯑꯗꯒꯤ ꯌꯥꯝ ꯀꯟꯅ ꯇꯥꯛꯇ꯭ꯔꯤꯕꯅꯤꯅ ꯃꯦꯗꯥꯝꯅ, ꯑꯗꯒꯤ ꯃꯅꯨꯡꯒꯤ, ꯑꯗꯒꯤ 1, 2, 3ꯒꯤꯗꯨꯁꯨ ꯅꯣꯂꯦꯖꯇꯣ ꯈꯔꯁꯨ ꯑꯗꯨꯝ ꯂꯩꯔꯦ꯫ ꯑꯗꯨꯒꯤꯁꯨ꯫ ꯑꯗꯒꯤ ꯄꯨꯡꯒꯤꯁꯤꯁꯨ ꯃꯦꯗꯥꯝ ꯇꯥꯛꯄꯗꯣ ꯑꯗꯨꯝ ꯍꯥꯟꯅꯗꯤ ꯈꯪꯉꯝꯗꯕꯅꯦꯕ, ꯍꯧꯖꯤꯛꯇꯤ ꯈꯔ ꯈꯪꯉꯦꯗ꯫ ꯌꯥꯔꯦꯀꯣ, ꯄ꯭ꯔꯖꯦꯟꯗ ꯃꯦꯒꯤ ꯍꯣꯡ ꯇꯨꯝꯒꯤ ꯍꯣ ꯀꯩꯀꯥ ꯈꯪꯉꯦ, ꯑꯗꯨꯕꯨ ꯊꯥ ꯑꯃꯇꯪ ꯐꯥꯗ ꯉꯥꯏꯔꯤ꯫ ꯁꯤꯗ ꯑꯗꯨꯝ ꯈꯔ ꯈꯔ ꯈꯪꯕ ꯉꯝꯃꯤ꯫ ꯁꯤꯒ ꯍꯌꯦꯡ ꯊꯥ ꯃꯈꯥ ꯇꯝꯊꯔꯀꯥꯟꯗ ꯊꯥ ꯃꯌꯥꯝ ꯑꯃ ꯆꯪꯁꯤꯜꯂꯒ ꯊꯥ 3ꯅꯤꯀꯣ ꯑꯩꯈꯣꯏꯁꯦ꯫ ꯁꯤꯐꯧꯇꯗꯤ ꯑꯗꯨꯝ ꯅꯣꯟ ꯃꯅꯤꯄꯨꯔꯤ ꯑꯃꯒ ꯋꯥꯔꯤ ꯁꯥꯟꯅꯕ ꯉꯝꯕꯒꯤ ꯆꯥꯡꯐꯧꯇꯗꯤ ꯐꯖꯅ ꯍꯩꯒꯗꯣꯏꯅꯤꯀꯣ꯫ ꯌꯥꯔꯦ, ठीक है, बहुत अच्छे꯫ ꯕꯤꯀꯥꯁ ꯍꯥꯏꯕꯤꯔꯣ, ꯕꯤꯀꯥꯁ꯫ मुझे अपने आपका परिचय देने का मौका प्रदान करने के लिए धन्यवाद। मेरा नाम विकास है। मैं अभी ग्रेजुएशन कर रहा हूँ। मैं 21 साल का हूँ और मैं थौबाल से हूँ और अभी कोनोमांग में रहता हूँ। हमारे घर पांच सदस्य है और बस एक के लिए इतना है। आज के लिए आप यही, बस आज के लिए इतना ही, ऐसा बोला। बस आज के लिए इतना ही। ꯉꯁꯤꯒꯤꯗꯤ ꯁꯤꯈꯛ ꯍꯥꯏꯔꯒꯦ ꯍꯥꯏꯗꯣꯏ ꯅꯠꯇ꯭ꯔꯥ ꯅꯪꯅ ꯍꯥꯏꯅꯤꯡꯉꯤꯗꯣ? ठीक है, कोई बात नहीं। हाँ। ꯑꯣꯔ ꯑꯩꯒꯤ ꯁꯤ ꯅꯍꯥꯟꯗꯒꯤ ꯇꯝꯖꯔꯛꯄꯁꯤꯗ ꯈꯔ ꯈꯔ ꯑꯩꯒꯤ ꯑꯦꯛꯁꯄꯤꯔꯤꯌꯦꯟꯁꯇ ꯑꯩꯅ ꯈꯪꯖꯔꯛꯄ ꯑꯗꯒꯤ ꯍꯥꯟꯅ ꯈꯪꯉꯝꯗꯕ ꯈꯔ ꯍꯥꯏꯖꯔꯛꯀꯦ, ꯃꯦꯝ꯫ ꯍꯥꯏꯕꯤꯔꯣ꯫ ꯑꯗꯣ ꯑꯩꯅ ꯍꯥꯟꯅ ꯍꯤꯟꯗꯤꯒꯤ ꯁꯦꯟꯇꯦꯟꯁ ꯉꯥꯡꯕ ꯃꯇꯝꯗ ꯍꯥꯏꯐꯦꯠ ꯃꯤꯅ ꯉꯥꯡꯕꯗ ꯈꯪ ꯇꯥꯔꯒꯁꯨ ꯏꯁꯥꯅ ꯀꯔꯤꯝ ꯉꯥꯡꯕ ꯉꯝꯗꯦ, ꯑꯦꯛꯁꯦꯞ ꯈꯤꯇꯪ ꯑꯔꯥꯏꯕ ꯁꯦꯟꯇꯦꯟꯁ ꯅꯠꯇꯅ꯫ ꯑꯗꯨꯗꯣ, ꯑꯗꯨ ꯉꯥꯡꯉꯒꯁꯨ ꯄ꯭ꯔꯖꯦꯟ, ꯄꯥꯁ, ꯐ꯭ꯌꯨꯆꯔ ꯑꯗꯨꯒꯤ ꯚꯔꯕꯇ ꯁꯤꯖꯤꯟꯅꯒꯗꯕ ꯄꯣꯠꯁꯦ ꯑꯗꯨꯝ ꯈꯪꯉꯝꯗꯦ, ꯃꯦꯝ꯫ ꯑꯗꯨ ꯍꯧꯖꯤꯛ ꯈꯔ ꯈꯔ ꯒ꯭ꯌꯥꯟ ꯂꯥꯛꯑꯦ꯫ ꯑꯗꯒꯤ ꯍꯧꯖꯤꯛ ꯑꯩꯉꯣꯟꯗ ꯌꯥꯝ ꯁ꯭ꯇ꯭ꯔꯒꯜ ꯇꯧꯔꯤꯁꯤꯅ ꯑꯃꯨꯛ ꯑꯩꯅ ꯉꯥꯡꯉꯤ ꯁꯦꯟꯇꯦꯟꯁꯁꯦ ꯂꯥꯜꯂꯦꯗꯤ ꯈꯪꯉꯦꯕ, ꯀꯔꯤꯒꯨꯝꯕ ꯂꯥꯟ ꯇꯥꯔꯒꯗꯤ꯫ ꯑꯗꯣ ꯁꯦꯝꯗꯣꯛꯄꯒꯤ ꯑꯩꯉꯣꯟꯗ ꯑꯗꯨ ꯄꯣꯠꯇꯣ ꯈꯤꯇꯪ ꯋꯥꯅ ꯊꯣꯛꯏ, ꯃꯦꯝ꯫ ꯀꯩꯅꯣ ꯇꯧꯒꯅꯤꯀꯣ, ꯅꯣꯏꯅ ꯇꯝꯃꯤꯁꯦ ꯁꯤꯅꯤ, ꯍꯤꯟꯗꯤ, ꯅꯪ ꯍꯤꯟꯗꯤ ꯍꯩꯕ ꯍꯧꯔꯛꯏꯅꯤꯀꯣ꯫ ꯍꯤꯟꯗꯤ ꯍꯩꯕ ꯍꯧꯔꯛꯄꯁꯦ ꯑꯔꯥꯟꯕꯗꯤ ꯈꯪꯕ ꯍꯧꯅꯤꯕ, ꯑꯆꯨꯝꯕꯗꯤ ꯈꯪꯕ ꯉꯝꯗꯦꯕ꯫ ꯁꯤꯁꯦ ꯍꯤꯟꯗꯤ ꯁꯦꯟꯇꯦꯟꯁ ꯍꯩꯕꯒꯤ ꯈꯨꯗꯝꯅꯤ꯫ ꯅꯈꯣꯏꯅ ꯉꯥꯡꯊꯣꯛꯄ ꯃꯇꯝꯗ ꯂꯥꯜꯂꯗꯤ ꯄꯜꯂꯅꯤꯕ꯫ ꯃꯤꯒꯤ ꯑꯩꯅ ꯁꯦꯟꯇꯦꯟꯁ ꯁ꯭ꯇ꯭ꯔꯛꯆꯔ ꯑꯃ ꯇꯥꯛꯇ꯭ꯔꯥ, ꯁꯤꯒꯤ ꯃꯇꯨꯡ ꯁꯤ ꯍꯥꯏꯌꯣꯗꯣ꯫ ꯂꯥꯟꯕꯨ ꯂꯥꯜꯂꯕ, ꯍꯥꯏꯗꯣꯛꯄ ꯃꯇꯝꯗ ꯑꯗꯨꯝ ꯂꯩꯗ ꯄꯟꯕꯅꯤ ꯈꯪꯗꯦ, ꯍꯥꯏꯗꯣꯛꯄꯗ ꯑꯣꯠ ꯈꯤꯇꯪ ꯇꯥꯕꯅꯤ ꯈꯪꯗꯦ, ꯀꯩꯅꯣꯝ ꯇꯧꯅꯤꯕ꯫ ꯐꯣꯡꯗꯣꯛꯄ ꯃꯇꯝꯗ ꯌꯥꯝꯅ ꯅꯨꯡꯉꯥꯏꯔꯣꯏ ꯍꯥꯏꯇꯥꯔꯦꯅꯦ, ꯆꯤꯟꯁꯦ ꯉꯥꯡꯊꯣꯔꯛꯄ ꯃꯇꯝꯗ꯫ ꯑꯗꯨꯒ ꯑꯆꯨꯝꯕꯗꯤ ꯈꯪꯈꯤꯔꯣꯏ, ꯃꯔꯝꯗꯤ ꯀꯩꯒꯤꯅꯣ ꯍꯥꯏꯕꯗ ꯅꯪꯗꯤ ꯋꯥꯍꯩ ꯁꯨꯅ ꯇꯝꯗ꯭ꯔꯤꯕ꯫ ꯅꯪ ꯁꯤꯒꯤ ꯂꯤꯡꯛ ꯑꯞ ꯋꯥꯔꯗ ꯑꯣꯏꯔꯁꯨ, ꯋꯥꯍꯩ ꯁꯨꯔꯛꯑꯀꯥꯟꯗꯗꯤ ꯅꯪ ꯑꯆꯨꯝꯕꯁꯦ ꯈꯪꯉꯛꯀꯗꯣꯏꯅꯦꯕ꯫ ꯑꯩꯅ ꯍꯥꯏꯕꯗꯣ ꯅꯉꯣꯟꯗ ꯁꯟꯖꯤꯠꯅ ꯍꯥꯏꯈꯤꯕ ꯃꯇꯝꯗ ꯃꯥꯅꯗꯤ ꯈꯪꯉꯦ ꯍꯥꯏꯅ ꯅꯪꯁꯨ ꯋꯥꯍꯩ ꯑꯅꯧꯕ ꯃꯌꯥꯝ ꯑꯃ ꯁꯤꯖꯤꯟꯅꯖꯗ꯭ꯔꯥ ꯅꯪꯒꯤ ꯑꯣꯏꯕ ꯈꯪꯖꯕ ꯃꯑꯣꯡꯗ? ꯑꯗꯨ ꯅꯪꯅ ꯁꯤꯖꯤꯟꯅꯕꯗꯣ ꯑꯩ ꯆꯨꯝꯃꯗꯤ ꯑꯗꯨꯝ ꯑꯩ ꯃꯣꯏꯗ ꯇꯥꯛꯇꯦ꯫ ꯃꯔꯝꯗꯤ ꯀꯩꯅꯣ, ꯑꯩ ꯇꯥꯛꯂꯛꯀꯗꯧꯅꯤꯅ ꯃꯇꯝꯗꯨꯗ ꯉꯥꯏꯍꯥꯛ ꯈꯤꯇꯪ ꯇꯥꯛꯑꯒ ꯅꯣꯏ ꯈꯪꯁꯨ ꯈꯪꯍꯧꯔꯣꯏꯗꯕꯗ ꯇꯧꯗꯣꯏ ꯁꯔꯨꯛ ꯄꯨꯟꯅ ꯃꯃꯨꯠ ꯇꯥꯅ, ꯑꯗꯨꯒ ꯋꯥꯍꯩ ꯄꯔꯦꯡ ꯑꯃ ꯑꯩꯅ ꯅꯣꯏꯗ "ꯁꯤꯗꯤ ꯁꯤ ꯍꯥꯏꯌꯣ" ꯍꯥꯏꯗꯕꯤꯗ ꯅꯁꯥꯅ ꯑꯣꯏ ꯍꯥꯏꯍꯜꯂꯛꯑꯗꯤ, ꯅꯁꯥꯅ ꯈꯪꯉꯒ ꯉꯥꯡꯖꯧ ꯍꯥꯏꯕꯒꯤ ꯃꯑꯣꯡꯗ ꯑꯣꯏꯀꯣ ꯑꯩꯈꯣꯏꯒꯤꯁꯤꯅ꯫ ꯃꯔꯝꯗꯤ ꯀꯩꯗꯧꯔꯦ? ꯑꯩꯈꯣꯏ ꯈꯪꯅꯕ ꯇꯥꯛꯀꯅꯤ, ꯋꯥꯍꯩ ꯄꯔꯦꯡ, ꯑꯦꯅꯤ ꯐꯣꯔꯃꯦꯁꯟꯁꯦ ꯅꯁꯥꯅ ꯑꯣꯏꯅ ꯇꯧꯖꯔꯛꯀꯗꯕ꯫ ꯑꯗꯨ ꯑꯣꯏꯇꯥꯔꯗꯤ ꯈꯪꯗ꯭ꯔꯗꯤ ꯑꯗꯨ ꯇꯧꯕ ꯌꯥꯕ ꯅꯠꯇꯦꯗꯅ꯫ ꯑꯗꯨꯅ ꯅꯁꯥꯅ ꯈꯪꯅꯕ ꯏꯁꯥꯒꯤ ꯑꯥꯎꯟꯗꯒꯤ ꯊꯣꯛꯂꯛꯅꯉꯥꯏ ꯁꯤꯅꯤꯀꯣ ꯑꯩꯈꯣꯏꯅ ꯁꯦꯝꯃꯤꯁꯦ꯫ ꯑꯗꯣ ꯑꯗꯨꯝ ꯀ꯭ꯂꯥꯁ 3 ꯃꯟꯠꯁꯀꯤ ꯐꯖꯅ ꯌꯥꯎꯕ ꯃꯇꯝꯗ ꯑꯗꯨꯝ ꯐꯖꯅ ꯀꯩꯅꯣ ꯇꯧꯒꯅꯤꯀꯣ, ꯏꯝꯄ꯭ꯔꯨꯚꯃꯦꯟ ꯂꯥꯛꯀꯅꯤ, ꯅꯪꯒꯤ ꯑꯗꯨꯝ ꯈꯪꯒꯅꯤꯀꯣ꯫ ꯍꯣꯏ, ꯃꯦꯝ꯫ ꯑꯗꯨꯒ ꯑꯩꯅ ꯗꯦꯂꯤ ꯑꯦꯛꯇꯤꯚꯤꯇꯤꯁꯇ ꯊꯦꯡꯅꯔꯛꯄ ꯍꯤꯟꯗꯤ ꯋꯥꯔꯗꯁ ꯑꯗꯒꯤ ꯃꯤꯅꯤꯡ ꯃꯌꯥꯝꯁꯦ, ꯁꯤꯗ ꯀ꯭ꯂꯥꯁꯇ ꯑꯩꯅ ꯄꯨꯁꯜꯂꯒ ꯉꯥꯡꯕ ꯃꯇꯝꯗ ꯁꯣꯏꯕꯁꯨ ꯌꯥꯎꯏ, ꯁꯣꯏꯗꯕꯁꯨ ꯌꯥꯎꯏ꯫ ꯑꯗꯨꯗꯒꯤ ꯁꯦꯝꯗꯣꯛꯅꯤꯡꯉꯥꯏ ꯑꯆꯧꯕ ꯀꯥꯟꯅꯕ ꯑꯃꯁꯨ ꯐꯪꯉꯤ, ꯃꯦꯝ, ꯍꯥꯏꯔꯤꯕ ꯀ꯭ꯂꯥꯁꯁꯤꯒꯤ ꯃꯇꯨꯡ ꯏꯟꯅ꯫ ठीक है, ठीक है, बहुत अच्छे। हाँ, तो शांतिबाला, आप बोलिए, अपना एक छोटा सा परिचय, नाम, पता बता दीजिए और उसके बाद आपका अनुभव कैसा रहा, थोड़ा बताइए। हमारे कक्षा को एक महीने हो गए हमारे कक्षा, तो उसके बारे में थोड़ा बताइए। मेरा नाम शांतिबाला है, मैं टेकसम से हूँ। ꯃꯦꯝ, ꯑꯗꯣ ꯑꯩꯅ ꯊꯥ ꯑꯃ ꯀ꯭ꯂꯥꯁ ꯌꯥꯎꯖꯔꯛꯄꯗꯨꯅ ꯑꯩꯅ ꯍꯥꯟꯅ ꯁꯨꯡꯈꯪ ꯈꯪꯉꯝꯗꯕꯗꯣ ꯈꯪꯕ ꯉꯝꯖꯔꯦ꯫ ꯑꯗꯣ ꯍꯥꯏꯗꯤ ꯄꯥꯁ, ꯄ꯭ꯔꯖꯦꯟ, ꯐ꯭ꯌꯨꯆꯔꯗ ꯀꯩ ꯍꯥꯏꯒꯗꯒꯦ, ꯑꯗꯩ ꯑꯩꯅ ꯉꯥꯡꯉꯝꯃꯤꯕ ꯍꯥꯏꯗꯤ ꯈꯪꯖꯕ ꯈꯔꯗꯣ ꯁꯤ ꯍꯥꯏꯔꯒꯅ ꯁꯤ ꯂꯥꯜꯂꯤ, ꯁꯤ ꯍꯥꯏꯔꯒꯅ ꯁꯤ ꯆꯨꯝꯃꯦ꯫ ꯑꯗꯨꯅ ꯀ꯭ꯂꯥꯁ ꯌꯥꯎꯕꯗꯒꯤ ꯈꯔ ꯈꯪꯖꯔꯦ ꯃꯦꯝ꯫ ꯑꯗꯣ ꯍꯦꯟꯅ ꯍꯦꯟꯅ ꯈꯪꯅꯤꯡꯕꯗꯤ ꯄꯣꯛꯑꯦ ꯃꯦꯝ꯫ ꯀ꯭ꯂꯥꯁꯁꯤꯅ ꯌꯥꯝ ꯀꯥꯟꯅꯍꯟꯕꯗꯤ ꯑꯩꯉꯣꯟꯗ ꯐꯥꯎꯋꯦ ꯃꯦꯝ꯫ ꯀꯥꯟꯅꯕ꯫ ꯉꯥꯡꯕꯗꯤ ꯈꯔ ꯈꯔ ꯉꯝꯕꯤꯔꯕꯣ? ꯋꯥꯍꯩ ꯄꯔꯦꯡ ꯁꯦꯝꯃꯒ ꯉꯥꯡꯕ ꯈꯣꯠꯄꯗꯤ ꯈꯔ ꯈꯔ ꯉꯝꯃꯕ? ꯑꯣ, ꯉꯝꯃꯦ ꯃꯦꯝ꯫ ꯌꯥꯔꯦꯀꯣ? ꯋꯥꯍꯩ ꯄꯔꯦꯡ꯫ ꯍꯥꯏꯕꯤꯔꯣ, ꯍꯥꯏꯕꯤꯔꯣ, ꯃꯈꯥ ꯍꯥꯏꯕꯤꯔꯣ꯫ ꯃꯦꯝ, ꯂꯣꯏꯔꯒꯦ꯫ ꯋꯥꯍꯩ ꯄꯔꯦꯡ ꯁꯦꯝꯒꯠꯄ ꯈꯔ ꯈꯔ ꯉꯝꯃꯕꯣ? ꯉꯝꯃꯦ ꯃꯦꯝ꯫ ꯋꯥꯍꯩ ꯄꯔꯦꯡ ꯁꯦꯝꯕ ꯈꯔ ꯈꯔ ꯉꯝꯃꯦ꯫ ꯁꯦꯟꯇꯦꯟꯁ ꯁꯦꯝꯕ ꯈꯔ ꯈꯔ ꯉꯝꯖꯔꯦ ꯃꯦꯝ꯫ ꯊꯤꯛ ꯍꯦ꯫ ꯑꯗꯨꯝ ꯀꯩꯅꯣ ꯇꯧꯔꯀꯥꯟꯗ ꯃꯊꯪꯗꯗꯤ ꯑꯩꯈꯣꯏꯒꯤ ꯅꯦꯛꯁꯀꯤ ꯃꯟꯠꯀꯤ ꯁꯦꯔꯤꯁꯇꯅ ꯗꯦꯂꯤ ꯑꯦꯛꯇꯤꯚꯤꯇꯤꯁ ꯈꯔ ꯂꯥꯛꯀꯅꯤ꯫ ꯂꯤꯡꯛ ꯑꯞ ꯋꯥꯔꯗ ꯈꯔ, ꯋꯥꯍꯩ ꯑꯅꯧꯕ꯫ ꯁꯤ ꯑꯩꯈꯣꯏꯅ ꯁꯦꯟꯇꯦꯟꯁ ꯇꯝꯕꯩ ꯃꯑꯣꯡꯁꯦ ꯁꯤꯝꯄꯜ, ꯏꯆꯝ ꯆꯝꯕ ꯁꯦꯟꯇꯦꯟꯁ, ꯌꯥꯝ ꯁꯦꯟꯇꯦꯟꯁ ꯁꯥꯡꯗꯕꯤ ꯑꯃ ꯁꯦꯝꯕꯒꯤ ꯃꯑꯣꯡ ꯂꯩꯇ꯭ꯔꯥ? ꯃꯊꯪꯗꯗꯤ ꯁꯦꯟꯇꯦꯟꯁ ꯈꯔ ꯀꯣꯝꯄ꯭ꯂꯦꯛꯁ ꯑꯣꯏꯕ ꯁꯦꯟꯇꯦꯟꯁꯁꯦ ꯁꯦꯝꯅꯕ, ꯈꯤꯇꯪ ꯋꯥꯍꯩ ꯄꯔꯦꯡ ꯑꯅꯤ ꯑꯍꯨꯝ ꯁꯝꯖꯟꯅꯕꯒꯤ ꯃꯑꯣꯡꯒꯤ ꯁꯦꯟꯇꯦꯟꯁ ꯃꯈꯜꯁꯦ ꯁꯤ ꯈꯔ ꯂꯥꯛꯀꯅꯤ꯫ ꯍꯦꯟꯅ ꯂꯨꯍꯟꯒꯦ ꯍꯥꯏꯔꯒꯁꯨ ꯑꯗꯨꯒꯤ ꯅꯣꯏꯒꯤ ꯏꯁꯥ ꯏꯁꯥꯗ ꯈꯪꯖꯕꯒꯤ ꯆꯥꯡꯗ, ꯏꯁꯥꯅ ꯁꯤ ꯍꯩꯔꯒꯗꯤ, ꯁ꯭ꯋꯥꯏꯃꯨꯛ ꯍꯩꯔꯒꯗꯤ ꯁ꯭ꯋꯥꯏꯃꯨꯛꯀꯤ ꯆꯥꯡ ꯁꯦꯝꯕ, 10% ꯍꯥꯏꯔꯗꯤ 10%ꯀꯤ ꯆꯥꯡ ꯁꯦꯝꯕ, 80% ꯍꯥꯏꯔ 80%, ꯏꯁꯥ ꯏꯁꯥꯗꯗꯤ ꯑꯗꯨꯝ ꯊꯥꯗꯣꯛꯆꯩꯀꯣ꯫ ꯑꯗꯨꯒ ꯏꯁꯥꯅ ꯉꯝꯕꯩ ꯆꯥꯡꯗ ꯑꯗꯨꯝ ꯁꯦꯝꯕꯤꯕ ꯌꯥꯏꯀꯣ꯫ ꯑꯗꯨꯒ 3 ꯃꯟꯁ ꯌꯧꯁꯤꯜꯂꯛꯄꯗꯗꯤ ꯅꯣꯟ ꯃꯅꯤꯄꯨꯔꯤ ꯑꯃꯒ ꯋꯥꯔꯤ ꯁꯥꯟꯅꯕ ꯉꯝꯕꯩ ꯆꯥꯡ ꯂꯩꯒꯗꯣꯏꯅꯤ꯫ ꯑꯩꯈꯣꯏꯅ ꯒꯦꯁ ꯀꯩꯀꯥ ꯀꯧꯔꯛꯀꯅꯤꯀꯣ꯫ ꯊꯥꯔꯠ ꯃꯟꯇꯗꯤ ꯑꯩꯈꯣꯏꯅ ꯑꯩꯈꯣꯏꯒꯤ ꯒꯦꯁ ꯀꯧꯒꯅꯤ꯫ ꯒꯦꯁꯁꯤꯡꯁꯤꯗ ꯀꯅꯥꯅꯣ ꯍꯥꯏꯕ ꯃꯇꯝꯗ ꯑꯩꯈꯣꯏꯒꯤ ꯍꯤꯟꯗꯤꯒꯤ ꯑꯦꯛꯁꯄꯔꯠꯁꯨ ꯀꯧꯔꯛꯀꯅꯤ꯫ ꯑꯗꯨꯒꯤ ꯃꯊꯛꯇ ꯑꯩꯈꯣꯏ ꯁꯤꯗ ꯀ꯭ꯂꯥꯁ ꯌꯥꯎꯔꯒ ꯆꯠꯈ꯭ꯔꯕꯗ, ꯍꯤꯟꯗꯤ ꯐꯖꯅ ꯉꯥꯡꯕ, ꯀ꯭ꯂꯥꯁ ꯅꯨꯡꯇꯤꯒꯤ ꯆꯥꯡ ꯅꯥꯏꯅ ꯌꯥꯎꯈ꯭ꯔꯒ ꯐꯖꯅ ꯍꯤꯟꯗꯤ ꯉꯥꯡꯕ ꯉꯝꯕ ꯁꯥꯇ꯭ꯔ ꯑꯩꯈꯣꯏꯒꯤ ꯂꯩ꯫ ꯃꯈꯣꯏꯁꯦ ꯑꯩꯈꯣꯏꯒꯤ ꯁꯤꯗ ꯀ꯭ꯂꯥꯁ ꯐꯖꯅ ꯇꯧꯈ꯭ꯔꯕ ꯀꯣ, ꯄꯣꯠ ꯃꯄꯥꯟ ꯂꯝꯗꯒ ꯀꯩꯅꯣ ꯇꯧꯔꯒ, ꯃꯄꯥꯟ ꯂꯝꯗꯒꯤ ꯄꯣꯠꯀ ꯆꯦꯜꯂꯒ, ꯄꯣꯠꯀ ꯂꯩꯔꯒ ꯕꯤꯖꯤꯅꯦꯁꯀ ꯇꯧꯕ ꯍꯧꯔꯕ ꯁꯥꯇ꯭ꯔ ꯂꯩ꯫ ꯑꯗꯒꯤ ꯆꯍꯤ ꯌꯥꯝꯕ ꯃꯧ ꯀꯩꯀꯥ ꯀꯩꯝꯇ ꯂꯩꯇꯦꯀꯣ꯫ ꯃꯁꯥꯒꯤ ꯆꯍꯤ 45ꯃꯨꯛ ꯁꯨꯕ, 55ꯃꯨꯛ ꯁꯨꯕ ꯃꯧ ꯑꯗꯨꯝ ꯕꯤꯖꯤꯅꯦꯁ ꯇꯧꯕ ꯈꯣꯠꯄ ꯃꯌꯥꯝ ꯑꯃ ꯂꯩꯈ꯭ꯔꯦ꯫ ꯁꯤꯒꯨꯝꯕ ꯃꯌꯥꯝ ꯑꯃ ꯂꯩꯀꯣ꯫ ꯁꯤꯒꯨꯝꯕꯁꯤꯡꯁꯤꯒꯁꯨ ꯀꯧꯔꯒ ꯋꯥꯔꯤ ꯁꯥꯟꯅꯍꯟꯕꯒꯤ ꯈꯨꯗꯣꯡꯆꯥꯕ ꯄꯤꯔꯛꯀꯅꯤ꯫ ꯄ꯭ꯂꯁ ꯑꯩꯈꯣꯏ ꯍꯤꯟꯗꯤꯒꯤ ꯑꯦꯛꯁꯄꯔꯠ, ꯍꯤꯟꯗꯤꯗ ꯑꯗꯨꯝ ꯂꯩꯕ ꯑꯦꯛꯁꯄꯔꯠ ꯃꯈꯩꯁꯤꯡꯁꯨ ꯀꯧꯔꯒ ꯋꯥꯔꯤ ꯁꯥꯟꯅꯍꯟꯕꯒꯤ ꯇꯥꯟꯖꯥ ꯄꯤꯔꯛꯀꯅꯤꯀꯣ ꯑꯩꯈꯣꯏꯒꯤ ꯅꯦꯛꯁ ꯂꯥꯛꯀꯗꯧꯔꯤꯕ ꯃꯟꯁꯤꯡꯁꯤꯗ꯫ ꯌꯥꯔꯅꯤꯀꯣ? ꯑꯗꯨꯗꯤ ꯉꯁꯤꯒꯤꯗꯤ ꯁꯤꯗ ꯀꯩꯅꯣ ꯇꯧꯔꯁꯤ, ꯂꯣꯏꯁꯤꯜꯂꯁꯤ꯫ ꯍꯌꯦꯡ ꯑꯃꯨꯛ ꯀ꯭ꯂꯥꯁꯇ ꯊꯦꯡꯅꯔꯁꯤ꯫ ꯌꯥꯔꯅꯤꯀꯣ? ठीक है, तो हम आज का क्लास तो यही समाप्त करते हैं। कल फिर मिलेंगे। आप सभी को शुभ रात्रि। शुभ रात्रि। शुभ रात्रि। शुभ रात्रि, शुभ रात्रि, शुभ रात्रि। ꯚꯤꯗꯤꯑꯣ ꯑꯁꯤꯕꯨ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯂꯣꯏꯅꯅ ꯀ꯭ꯂꯥꯁ ꯌꯥꯎꯕꯤꯅꯕꯒꯤꯗꯃꯛꯇ ꯍꯤꯟꯗꯤ ꯋꯥꯔꯜꯒꯤ ꯄꯤꯖꯔꯤꯕ ꯅꯝꯕꯔ ꯑꯁꯤꯗ ꯀꯣꯟꯇꯦꯛ ꯇꯧꯕꯤꯔꯛꯄ ꯌꯥꯒꯅꯤ꯫